ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯑꯍꯥꯟꯕꯗ ꯃꯔꯨꯑꯣꯏꯕ ꯄꯥꯎ ꯄꯤꯖꯔꯤ꯫ ꯔꯥꯏꯠ ꯇꯨ ꯏꯟꯐꯣꯔꯃꯦꯁꯟꯕꯨ ꯕ꯭ꯂꯦꯛꯃꯦꯜ ꯇꯧꯅꯕ ꯄꯥꯝꯕꯩ ꯑꯣꯏꯅ ꯁꯤꯖꯤꯟꯅꯕ ꯌꯥꯝꯅ ꯂꯩꯔꯦ ꯍꯥꯏꯅ IPR minister Th ꯕꯤꯁ꯭ꯋꯖꯤꯠꯅ ꯍꯥꯏꯈ꯭ꯔꯦ꯫ ꯑꯃꯗꯤ ꯅꯝꯐꯥꯂꯣꯡ ꯀꯩꯊꯦꯜ ꯌꯥꯎꯅ ꯃ꯭ꯌꯥꯟꯃꯥꯔꯗ ꯆꯪꯕꯗ ꯍꯥꯟꯅꯗꯒꯤ ꯍꯦꯟꯅ ꯆꯦꯛꯁꯤꯟ ꯊꯧꯔꯥꯡ ꯂꯧꯈꯠꯀꯗꯧꯔꯤ꯫ ꯍꯧꯖꯤꯛ ꯃꯄꯨꯡ ꯑꯣꯏꯕ ꯄꯥꯎ ꯁꯟꯗꯣꯛꯅ ꯄꯤꯖꯔꯤ꯫ ꯔꯥꯏꯠ ꯇꯨ ꯏꯟꯐꯣꯔꯃꯦꯁꯟꯕꯨ ꯕ꯭ꯂꯦꯛꯃꯦꯜ ꯇꯧꯅꯕ ꯄꯥꯝꯕꯩ ꯑꯣꯏꯅ ꯁꯤꯖꯤꯟꯅꯕ ꯌꯥꯝꯅ ꯂꯩꯔꯦ ꯍꯥꯏꯅ IPR minister Th ꯕꯤꯁ꯭ꯋꯖꯤꯠꯅ ꯉꯁꯤ ꯂꯝꯌꯥꯟꯕ ꯁꯪꯂꯦꯟꯗ ꯄꯥꯡꯊꯣꯛꯄ ꯔꯥꯏꯠ ꯇꯨ ꯏꯟꯐꯣꯔꯃꯦꯁꯟ ꯋꯤꯛ ꯍꯧꯗꯣꯛꯄꯒꯤ ꯊꯧꯔꯝꯗ ꯍꯥꯏꯈ꯭ꯔꯦ꯫ ꯗꯤꯄꯥꯔꯠꯃꯦꯟꯠ ꯑꯣꯐ ꯄꯔꯁꯅꯦꯜ ꯑꯦꯟ ꯇ꯭ꯔꯦꯅꯤꯡꯒꯤ ꯃꯤꯠꯌꯦꯡ ꯃꯈꯥꯗ ꯃꯅꯤꯄꯨꯔ ꯏꯟꯐꯣꯔꯃꯦꯁꯟ ꯀꯃꯤꯁꯟꯅ ꯁꯤꯟꯗꯨꯅ ꯄꯥꯡꯊꯣꯛꯄ ꯊꯧꯔꯝ ꯑꯗꯨꯗ MLA Y Surchandra, Imphal ꯋꯦꯁꯀꯤ ꯑꯙ꯭ꯌꯛꯁ RK ꯇꯔꯨꯅꯤ, information commissioner doctor S Ibocha ꯑꯃꯗꯤ ꯑꯣꯏꯅꯥꯝ ꯁꯨꯅꯤꯜꯁꯨ ꯁꯔꯨꯛ ꯌꯥꯈꯤ꯫ IPR minister Th ꯕꯤꯁ꯭ꯋꯖꯤꯠꯅ ꯃꯈꯥ ꯇꯥꯅ ꯍꯥꯏꯈꯤꯕꯗ, RTI ꯊꯥꯔꯒ ꯑꯔꯥꯟꯕ ꯑꯃ ꯊꯦꯡꯅꯕꯗ ꯃꯔꯥꯜ ꯂꯩꯕꯁꯤꯡ ꯑꯗꯨꯗ ꯕ꯭ꯂꯦꯛꯃꯦꯜ ꯇꯧꯔꯒ ꯃꯁꯥꯒꯤ ꯀꯥꯟꯅꯕ ꯂꯧꯊꯣꯛꯂꯒ ꯊꯥꯔꯛꯈꯤꯕ RTI ꯑꯗꯨ ꯃꯁꯥꯃꯛꯅ ꯑꯃꯨꯛ ꯂꯧꯊꯣꯛꯆꯗꯨꯅ ꯁꯦꯟꯗꯥꯟ ꯂꯝꯕꯤ ꯑꯣꯏꯅ ꯁꯤꯖꯤꯟꯅꯔꯛꯄ ꯃꯤꯑꯣꯏ ꯌꯥꯝꯅ ꯂꯩꯔꯦ꯫ ꯂꯩꯉꯥꯛꯅ RTIꯒꯤ ꯈꯨꯠꯊꯥꯡꯗ MLA local area development ꯐꯟꯅꯆꯤꯡꯕꯒꯤ ꯄꯥꯎ ꯑꯀꯨꯞꯄ ꯀꯌꯥ ꯄꯤꯔꯤ꯫ ꯄꯥꯎꯁꯤꯡ ꯑꯗꯨ ꯚꯣꯠ ꯃꯌꯥꯗ ꯄꯨꯊꯣꯔꯛꯄ ꯅꯠꯇꯅ ꯑꯔꯥꯟꯕ ꯆꯨꯝꯊꯣꯛꯅꯕꯗꯤ ꯍꯣꯠꯅꯗꯦ꯫ ꯃꯁꯤꯅ ꯃꯔꯝ ꯑꯣꯏꯔꯒ ꯑꯔꯥꯟꯕ ꯑꯃꯕꯨ ꯑꯃꯨꯛ ꯍꯟꯅ ꯑꯔꯥꯟꯕ ꯂꯝꯕꯤ ꯑꯃꯗ ꯁꯤꯖꯤꯟꯅꯗꯨꯅ ꯍꯦꯟꯅ ꯆꯥꯎꯕ ꯄꯣꯠꯂꯨꯝ ꯑꯃ ꯑꯣꯏꯍꯜꯂꯤ ꯍꯥꯏꯈꯤ꯫ ꯑꯩꯈꯣꯏꯒꯤ ꯃꯅꯤꯄꯨꯔꯗ ꯑꯩꯈꯣꯏꯅ ꯌꯥꯝꯅ ꯅꯨꯡꯉꯥꯏꯖꯗꯕꯁꯤ ꯀꯔꯤꯅꯣ ꯍꯥꯏꯕ ꯃꯇꯝꯗ, RTIꯁꯤ ꯇꯣꯉꯥꯟꯅ ꯂꯧꯔꯀꯥꯟꯗ ꯕ꯭ꯂꯦꯛꯃꯦꯂꯤꯡ ꯇꯧꯕꯒꯤ ꯁꯤꯁꯇꯦꯝ ꯑꯃ ꯂꯩꯕꯁꯦ, ꯁꯤꯗꯤ ꯌꯥꯔꯤꯉꯩ ꯑꯩꯈꯣꯏꯅ ꯃꯁꯤ ꯀꯟꯇ꯭ꯔꯣꯜ ꯇꯧꯕꯅ ꯆꯨꯝꯒꯅꯤ꯫ ꯀꯅꯥꯒꯨꯝꯕ ꯅꯨꯄꯥ ꯑꯃꯅ ꯑꯩꯈꯣꯏꯒꯤ ꯐꯠꯇꯕ ꯑꯃ ꯇꯧꯔꯝꯃꯦ, ꯅꯠꯇ꯭ꯔꯒ ꯀꯔꯤꯒꯨꯝꯕ ꯄꯣꯠ ꯑꯃ, ꯀꯔꯞꯁꯟꯒꯤ ꯄꯣꯠ ꯑꯃ ꯇꯧꯔꯝꯃꯦ, ꯅꯠꯇ꯭ꯔꯒ ꯊꯕꯛ ꯇꯧꯗꯅ ꯄꯩꯁꯥ ꯂꯧꯊꯣꯛꯑꯝꯃꯦ, ꯅꯠꯇ꯭ꯔꯒ ꯀꯔꯤꯒꯨꯝꯕ ꯊꯕꯛ ꯇꯧꯕꯗꯨ ꯁ꯭ꯄꯦꯁꯤꯐꯤꯀꯦꯁꯟ ꯂꯥꯟꯅ ꯇꯧꯔꯝꯃꯦ, ꯅꯠꯇ꯭ꯔꯒ ꯀꯔꯤꯒꯨꯝꯕ ꯏꯟꯐꯣꯔꯃꯦꯁꯟ ꯄꯤꯔꯛꯏꯗꯨꯗ ꯃꯗꯨꯒꯤ ꯄꯣꯠꯇꯨ ꯄꯥꯏꯔꯀꯥꯟꯗ ꯅꯨꯄꯥꯗꯨ ꯅꯠꯇ꯭ꯔꯒ ꯅꯨꯄꯤꯗꯨ ꯀꯧꯔꯀꯥꯟꯗ ꯃꯗꯨꯗ ꯃꯔꯛꯇ ꯌꯥꯁꯟꯅꯔꯀꯥꯟꯗ ꯑꯃꯨꯛ RTI withdraw ꯇꯧꯕꯒꯤ ꯄꯣꯠꯁꯤ ꯂꯩꯇꯕꯗꯤ ꯅꯠꯇꯦꯕ ꯃꯁꯤ ꯄꯣꯠꯁꯦ꯫ ꯑꯗꯨꯅꯗꯤ ꯑꯐꯕ ꯑꯃ ꯄꯨꯔꯛꯅꯕ ꯑꯩꯒꯤ ꯏꯁꯥꯒꯤ ꯅꯠꯇꯕ ꯄꯣꯠꯇꯨꯗ ꯂꯥꯟꯅ ꯁꯤꯖꯤꯟꯅꯔꯤꯕ ꯃꯁꯤꯒꯤ ꯄꯣꯠꯇꯨꯕꯨ ꯇꯧꯔꯒ ꯕ꯭ꯂꯦꯛꯃꯦꯂꯤꯡ ꯇꯧꯔꯀꯥꯟꯗ ꯃꯁꯤꯒꯤ ꯇꯣꯉꯥꯟꯕ ꯀꯔꯞꯁꯟ ꯇꯧꯕꯒꯤ ꯄꯣꯠ ꯑꯃ ꯅꯠꯇ꯭ꯔꯒ ꯀꯩꯒꯨꯝꯕ ꯄꯣꯠꯁꯦ ꯐꯠꯇꯦ ꯍꯥꯏꯅ ꯄꯨꯊꯣꯔꯛꯄ ꯄꯣꯠ ꯑꯃꯗ ꯑꯅꯧꯕ ꯄꯣꯠ ꯑꯃ ꯀ꯭ꯔꯤꯌꯦꯠ ꯇꯧꯋꯦꯕ꯫ ꯑꯗꯨꯅ ꯍꯦꯟꯅ ꯁꯣꯁꯥꯏꯇꯤꯗꯤ ꯍꯦꯟꯅ ꯑꯐꯕ ꯑꯣꯏꯔꯣꯏ ꯍꯥꯏꯕꯁꯦ ꯑꯩꯒꯤ ꯑꯆꯦꯠꯄꯗꯤ ꯊꯥꯖꯕ ꯂꯩꯌꯦꯕ ꯁꯤ꯫ ꯅꯝꯐꯥꯂꯣꯡ ꯀꯩꯊꯦꯜ ꯌꯥꯎꯅ ꯃ꯭ꯌꯥꯟꯃꯥꯔꯗ ꯆꯪꯕꯗ ꯍꯥꯟꯅꯗꯒꯤ ꯍꯦꯟꯅ ꯆꯦꯛꯁꯤꯟ ꯊꯧꯔꯥꯡ ꯂꯧꯈꯠꯂꯛꯀꯗꯧꯔꯤ꯫ ꯃꯁꯤꯒꯤ ꯈꯣꯡꯊꯥꯡ ꯑꯃ ꯑꯣꯏꯅ ꯉꯁꯤ 11ꯁꯨꯕ ꯑꯁꯥꯝ ꯔꯥꯏꯐꯜꯁꯅ ꯃꯣꯔꯦ ꯒꯦꯠ ꯅꯝꯕꯔ 2 ꯐꯥꯎꯗꯨꯅ ꯆꯪꯕ ꯌꯥꯔꯣꯏ ꯍꯥꯏꯗꯨꯅ ꯑꯌꯨꯛ ꯄꯨꯡ 7ꯇꯒꯤ ꯄꯨꯡ 9 ꯐꯥꯎꯕ ꯑꯊꯤꯡꯕ ꯊꯝꯂꯨꯔꯦ꯫ ꯇꯨꯡꯗ ꯃꯣꯔꯦꯒꯤ ꯑꯦꯗꯤꯁꯅꯦꯜ SP Robinson ꯑꯃꯗꯤ ꯏꯃꯤꯒ꯭ꯔꯦꯁꯟ ꯑꯣꯐꯤꯁꯀꯤ ꯃꯀꯣꯛ ꯊꯣꯡꯕꯁꯤꯡꯒ ꯑꯁꯥꯝ ꯔꯥꯏꯐꯜꯁꯀ ꯋꯥꯔꯤ ꯁꯥꯟꯅꯔꯕ ꯃꯇꯨꯡꯗ ꯑꯊꯤꯡꯕ ꯑꯗꯨ ꯂꯧꯊꯣꯛꯈꯤ꯫ ꯑꯁꯥꯝ ꯔꯥꯏꯐꯜꯁꯀꯤ ꯃꯥꯏꯀꯩꯗꯒꯤ ꯐꯣꯡꯗꯣꯔꯛꯄꯗ, ꯃꯀꯣꯛ ꯊꯣꯡꯕ ꯑꯁꯥꯝ ꯔꯥꯏꯐꯜꯁꯀꯤ ꯑꯣꯊꯣꯔꯤꯇꯤꯒꯤ ꯌꯥꯊꯪ ꯃꯇꯨꯡ ꯏꯟꯅ ꯒꯦꯠ ꯅꯝꯕꯔ 2 ꯑꯁꯤ ꯐꯥꯎꯗꯨꯅ ꯅꯝꯐꯥꯂꯣꯡ ꯀꯩꯊꯦꯜ ꯌꯥꯎꯅ ꯃ꯭ꯌꯥꯟꯃꯥꯔꯗ ꯆꯪꯕ ꯃꯇꯝꯗ ꯕꯣꯔꯗꯔ ꯑꯦꯔꯤꯌꯥ ꯑꯁꯤꯗꯒꯤ ꯀꯤꯂꯣꯃꯤꯇꯔ 16ꯀꯤ ꯋꯥꯡꯃꯗ ꯂꯩꯕ ꯃꯤꯑꯣꯏꯁꯤꯡꯅ ꯏꯃꯤꯒ꯭ꯔꯦꯁꯟ ꯑꯣꯐꯤꯁꯔꯗꯒꯤ ꯑꯌꯥꯕ ꯂꯧꯒꯗꯕꯅꯤ, ꯃꯗꯨ ꯅꯠꯇ꯭ꯔꯕꯗꯤ ꯆꯪꯕ ꯌꯥꯔꯣꯏ ꯍꯥꯏꯕ ꯋꯥꯐꯝ ꯈꯪꯍꯜꯂꯛꯄꯗꯒꯤ ꯃꯤꯌꯥꯝꯗ ꯚꯥꯞ ꯇꯥꯍꯟꯕ ꯑꯣꯏꯅ ꯆꯥꯡꯌꯦꯡ ꯑꯣꯏꯅ ꯉꯁꯤ ꯑꯌꯨꯛ ꯄꯨꯡ 7ꯇꯒꯤ 9 ꯐꯥꯎꯕ ꯄꯨꯡ ꯈꯔ ꯑꯊꯤꯡꯕ ꯑꯁꯤ ꯊꯝꯕꯅꯤ ꯍꯥꯏꯔꯤ꯫ ꯉꯔꯥꯡ ꯅꯨꯃꯤꯗꯥꯡ ꯄꯥꯡꯊꯣꯛꯈꯤꯕ ꯁ꯭ꯇꯦꯠ ꯀꯦꯕꯤꯅꯦꯠ ꯃꯤꯐꯝꯅ ꯂꯝꯗꯝ ꯑꯁꯤꯗ ꯃꯣꯕ ꯂꯤꯟꯆꯤꯡꯒꯤ ꯊꯧꯗꯣꯛ ꯀꯌꯥ ꯆꯠꯊꯔꯛꯂꯤꯕ ꯑꯁꯤ ꯊꯤꯡꯅꯅꯕ Protection for Mob Lynching Ordinance ꯏꯪ 2018 ꯀꯦꯕꯤꯅꯦꯠꯅ ꯑꯌꯥꯕ ꯄꯤꯈ꯭ꯔꯦ꯫ ꯑꯣꯔꯗꯤꯅꯥꯟꯁ ꯑꯁꯤ ꯒꯣꯚꯔꯅꯔꯅ ꯑꯌꯥꯕ ꯍꯦꯛ ꯄꯤꯔꯛꯂꯕ ꯃꯇꯨꯡꯗ ꯒꯦꯖꯦꯠ ꯅꯣꯇꯤꯐꯤꯀꯦꯁꯟ ꯊꯣꯛꯂꯒ ꯃꯅꯤꯄꯨꯔ ꯁꯤꯟꯕ ꯊꯨꯡꯅ ꯆꯠꯅꯍꯜꯂꯒꯅꯤ ꯍꯥꯏꯅ ꯃꯅꯤꯄꯨꯔ ꯂꯩꯉꯥꯛꯀꯤ ꯋꯥꯉꯥꯡꯂꯣꯏꯁꯨ ꯑꯣꯏꯔꯤꯕ ꯋꯥꯔꯛꯁ ꯃꯤꯅꯤꯁꯇꯔ Th ꯕꯤꯁ꯭ꯋꯖꯤꯠꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯀꯦꯕꯤꯅꯦꯠ ꯃꯤꯐꯝ ꯑꯗꯨꯅ ꯃꯅꯤꯄꯨꯔꯒꯤ ꯅꯨꯄꯤ ꯏꯟꯇꯔꯅꯦꯁꯅꯦꯜ ꯄꯣꯂꯣ ꯄ꯭ꯂꯦꯌꯔ ꯇꯔꯦꯠꯇ ꯂꯩꯉꯥꯛ ꯑꯁꯤꯒꯤ ꯆꯥꯟꯅꯕ ꯊꯕꯛ ꯄꯤꯕ, ꯏꯟꯖꯤꯅꯤꯌꯥꯔꯤꯡ ꯗꯤꯄꯥꯔꯠꯃꯦꯟꯠꯁꯤꯡꯗ SO grade 1 ꯑꯃꯁꯨꯡ ꯒ꯭ꯔꯦꯗ 2 ꯍꯥꯏꯕꯁꯤ ꯑꯃꯈꯛꯇꯃꯛ ꯑꯣꯏꯍꯜꯂꯒ MPSCꯒꯤ ꯈꯨꯠꯊꯥꯡꯗ ꯂꯧꯅꯅꯕ ꯌꯥꯅꯈ꯭ꯔꯦ꯫ UPSCꯅ ꯂꯧꯕ ꯑꯦꯛꯖꯥꯝꯒꯤ ꯃꯑꯣꯡ ꯃꯇꯧ ꯑꯃꯁꯨꯡ ꯑꯇꯩ ꯀꯥꯡꯂꯣꯟꯁꯤꯡ MPSCꯗꯁꯨ ꯆꯞ ꯃꯥꯟꯅꯅ ꯆꯠꯅꯍꯟꯕ, ꯄꯥꯋꯔ ꯗꯤꯄꯥꯔꯠꯃꯦꯟꯠꯀꯤ ꯗꯥꯏꯟ ꯍꯥꯔꯅꯦꯁꯀꯤ ꯃꯈꯥꯗ ꯊꯕꯛ ꯐꯪꯅꯕꯒꯤ ꯆꯦꯔꯣꯜ ꯊꯥꯔꯛꯄꯒꯤ ꯃꯇꯝ ꯊꯥ 6 ꯁꯥꯡꯗꯣꯛꯄ, ꯏꯝꯐꯥꯜ ꯍꯣꯇꯦꯜ ꯃꯇꯝꯒ ꯆꯨꯅꯕ ꯃꯑꯣꯡꯗ ꯁꯦꯝꯒꯠꯅꯕ, ꯃꯅꯤꯄꯨꯔ ꯚꯕꯟꯁꯤꯡꯒꯤ ꯒ꯭ꯔꯨꯞ C ꯑꯃꯁꯨꯡ Dꯗ ꯊꯕꯛ ꯇꯧꯔꯤꯕ ꯑꯦꯝꯄ꯭ꯂꯣꯌꯤꯁꯤꯡꯒꯤ ꯑꯣꯅꯔꯦꯔꯤꯌꯝ ꯍꯦꯟꯒꯠꯄ ꯑꯃꯗꯤ ꯒ꯭ꯔꯥꯝ ꯄꯟꯆꯥꯌꯠꯀꯤ ꯊꯕꯛ ꯊꯧꯔꯝꯁꯤꯡꯗ ꯈꯨꯃꯥꯡ ꯆꯥꯎꯁꯤꯟꯅꯅꯕ ꯑꯙ꯭ꯌꯛꯁ, ꯎꯄꯥꯙ꯭ꯌꯛꯁ, ꯖꯤꯂꯥ ꯄꯔꯤꯁꯗ ꯃꯦꯝꯕꯔ, ꯄ꯭ꯔꯙꯥꯟ, ꯎꯄ ꯄ꯭ꯔꯙꯥꯟ ꯑꯃꯗꯤ ꯃꯦꯝꯕꯔꯁꯤꯡꯒꯤ ꯑꯣꯅꯔꯦꯔꯤꯌꯝ ꯀꯦꯕꯤꯅꯦꯠ ꯃꯤꯐꯝꯗ ꯍꯦꯟꯒꯠꯄ ꯍꯥꯏꯅ ꯌꯥꯅꯈ꯭ꯔꯦ ꯍꯥꯏꯔꯤ꯫ ꯑꯩꯈꯣꯏ ꯃꯅꯤꯄꯨꯔꯗ ꯑꯩꯈꯣꯏꯒꯤ ꯄꯕ꯭ꯂꯤꯛꯀꯤ ꯃꯣꯕ ꯍꯦꯛ ꯊꯣꯛꯄ, ꯑꯗꯨ ꯃꯤꯌꯥꯝ ꯆꯪꯉꯀꯥꯟꯗ ꯃꯤ ꯍꯥꯠꯄꯒꯨꯝꯕ ꯍꯦꯛ ꯇꯧꯕ ꯄꯣꯠꯁꯦ ꯂꯣ ꯂꯩꯅ ꯂꯩꯅ, ꯁꯥꯁꯟ ꯂꯩꯅ ꯂꯩꯅ ꯇꯧꯕꯁꯤ ꯇꯧꯗꯅꯕ ꯍꯥꯏꯗꯅ ꯑꯩꯈꯣꯏꯅ ꯀꯦꯕꯤꯅꯦꯠ ꯂꯧꯈꯤꯕ ꯑꯩꯈꯣꯏꯒꯤ ꯃꯅꯤꯄꯨꯔ ꯄ꯭ꯔꯣꯇꯦꯛꯁꯟ, ꯀꯩꯅꯣꯗ, ꯃꯣꯕ ꯚꯥꯏꯑꯣꯂꯦꯟꯁ ꯑꯣꯔꯗꯤꯅꯥꯟꯁꯁꯤ ꯉꯁꯤ ꯀꯦꯕꯤꯅꯦꯠꯅ ꯑꯌꯥꯕ ꯄꯤꯈ꯭ꯔꯦ꯫ ꯑꯗꯨ ꯑꯣꯔꯗꯤꯅꯥꯟꯁ ꯖꯥꯔꯤꯅꯕꯒꯤꯗꯃꯛꯇ ꯑꯗꯨꯃꯥꯏꯅ Manipur Protection from Mob Violence Ordinance 2018 ꯁꯤ ꯀꯦꯕꯤꯅꯦꯠꯅ ꯑꯌꯥꯕ ꯄꯤꯈ꯭ꯔꯦ꯫ ꯑꯙ꯭ꯌꯛꯁꯁꯤꯅ ꯂꯨꯄꯥ 10,000 ꯂꯩꯔꯝꯕꯗꯒꯤ 12ꯗ ꯍꯦꯟꯒꯠꯂꯛꯄ, ꯑꯗꯒꯤ ꯎꯄ ꯑꯙ꯭ꯌꯛꯁꯁꯤꯅ 6ꯇꯒꯤꯅ ꯑꯩꯈꯣꯏꯒꯤ 10ꯗ ꯍꯦꯟꯒꯠꯂꯛꯄ, ꯑꯗꯒꯤ ꯃꯦꯝꯕꯔ, ꯑꯩꯈꯣꯏ ZP ꯃꯦꯝꯕꯔꯁꯤꯅ 4,000 ꯂꯩꯔꯝꯕꯗꯒꯤ 9,000ꯗ ꯍꯦꯟꯒꯠꯂꯛꯄ, ꯑꯗꯒꯤ ꯄ꯭ꯔꯙꯥꯟꯁꯤꯅ ꯂꯨꯄꯥ 3,000 ꯂꯩꯔꯝꯕꯗꯒꯤ ꯂꯨꯄꯥ 8,000ꯗ ꯍꯦꯟꯒꯠꯂꯛꯄ꯫ ꯑꯗꯨꯒ ꯎꯄ ꯄ꯭ꯔꯙꯥꯟꯁꯤꯗꯤ ꯍꯥꯟꯅ 2,000 ꯂꯩꯔꯝꯃꯤ, ꯃꯁꯤ ꯑꯦꯠ ꯄꯥꯔ ꯀꯩꯅꯣꯒꯤꯗ ꯑꯩꯈꯣꯏꯒꯤ ꯂꯩꯔꯤꯕ ADCꯁꯤꯡꯁꯤꯒ ꯂꯩꯔꯝꯗꯦ꯫ ꯑꯗꯨꯅ ꯃꯁꯤ ꯑꯩꯈꯣꯏꯅ ꯂꯨꯄꯥ 2,000 ꯂꯩꯔꯝꯕꯗꯨ ꯃꯔꯝ ꯆꯥꯗꯦ ꯍꯥꯏꯗꯅ ꯑꯩꯈꯣꯏꯅ ꯂꯨꯄꯥ 5,000ꯗ ꯀꯦꯕꯤꯅꯦꯠꯅ ꯑꯦꯄ꯭ꯔꯨꯞ ꯇꯧꯔꯦ꯫ ꯑꯗꯨꯒ ꯃꯦꯝꯕꯔꯒꯤꯅ GPꯒꯤ, ꯒ꯭ꯔꯥꯝ ꯄꯟꯆꯥꯌꯠꯀꯤ ꯃꯦꯝꯕꯔꯁꯤꯡꯁꯤꯅ ꯂꯨꯄꯥ 1,000ꯗ ꯄꯤꯔꯝꯕꯗꯣ 3,000ꯗ ꯍꯥꯏꯗꯅ ꯑꯩꯈꯣꯏ ꯁꯨꯃꯥꯏꯅ ꯑꯗꯨꯝ ꯗꯤꯁꯤꯖꯟ ꯑꯃ ꯂꯧꯖꯈ꯭ꯔꯦ꯫ ꯃꯁꯤ ꯇꯁꯦꯡꯅ ꯍꯥꯏꯔꯒꯗꯤ ꯌꯥꯝꯅ ꯒꯣꯔꯃꯦꯟꯁꯤꯒꯤ ꯑꯆꯧꯕ ꯑꯩꯈꯣꯏꯒꯤ ꯀꯩꯅꯣꯁꯤꯡꯁꯤꯕꯨ ꯑꯩꯈꯣꯏ ꯉꯁꯤꯒꯤ ꯈꯨꯡꯒꯪꯁꯤꯡ ꯆꯥꯎꯈꯠꯍꯟꯗꯕ ꯌꯥꯗꯦ, ꯑꯗꯨꯕꯨ ꯈꯨꯡꯒꯪ ꯆꯥꯎꯈꯠꯄ ꯃꯇꯝꯗ ꯑꯩꯈꯣꯏꯒꯤ ꯂꯩꯔꯤꯕ ꯁꯃꯥꯖ ꯆꯥꯎꯈꯠꯂꯛꯀꯗꯕꯅꯤ ꯍꯥꯏꯕ ꯃꯈꯣꯏꯅ ꯅꯤꯡꯊꯤꯅꯨꯡꯉꯥꯏꯅ ꯐꯖꯅ ꯑꯩꯈꯣꯏꯒꯤ ꯂꯩꯔꯤꯕ ꯊꯕꯛꯁꯤ ꯇꯧꯕꯤꯔꯛꯅꯕꯒꯤꯗꯃꯛꯇ ꯏꯟꯀꯔꯦꯖꯃꯦꯟ ꯄꯤꯕ ꯑꯣꯏꯅ ꯁꯔꯀꯥꯔꯁꯤꯅ ꯑꯆꯧꯕ ꯂꯧꯔꯛꯄ ꯕꯣꯜ ꯁ꯭ꯇꯦꯞ ꯑꯃꯅꯦꯅ ꯑꯩ ꯑꯗꯨꯃꯥꯏꯅ ꯊꯝꯖꯒꯦ꯫ ꯊꯥꯡꯃꯩꯕꯟ ꯀꯦꯟꯗ꯭ꯔꯒꯤ ꯃꯅꯨꯡ ꯆꯟꯕ ꯇꯔꯨꯡ ꯒ꯭ꯔꯦꯁ ꯀꯣꯂꯣꯅꯤꯗ ꯂꯩꯕ ꯗꯨꯀꯥꯟ ꯑꯍꯨꯝ ꯆꯠꯈꯤꯕ ꯑꯍꯤꯡ ꯅꯣꯡꯌꯥꯏꯗ ꯃꯩꯅ ꯇꯨꯝꯅ ꯆꯥꯛꯈ꯭ꯔꯦ꯫ ꯑꯋꯥ ꯑꯅꯥ ꯇꯥꯔꯕ ꯃꯐꯝ ꯑꯗꯨꯗ ꯊꯥꯡꯃꯩꯕꯟ ꯀꯦꯟꯗ꯭ꯔꯒꯤ MLA Kh ꯖꯣꯏꯀꯤꯁꯟꯅ ꯆꯠꯇꯨꯅ ꯌꯦꯡꯁꯤꯟꯈ꯭ꯔꯦ꯫ ꯈꯨꯗꯛꯀꯤ ꯑꯣꯏꯅ MLAꯅ ꯁꯦꯜꯒꯤ ꯃꯇꯦꯡ ꯄꯤꯈ꯭ꯔꯦ꯫ ꯃꯩ ꯆꯥꯛꯄ ꯌꯥꯎꯈ꯭ꯔꯕ ꯗꯨꯀꯥꯟ ꯃꯄꯨ PR ꯑꯌꯥꯎꯅ ꯂꯩꯉꯥꯛꯅ ꯑꯋꯥ ꯑꯅꯥ ꯇꯥꯔꯕꯁꯤꯡꯒꯤꯗꯃꯛꯇ ꯃꯇꯦꯡ ꯈꯔꯗꯪ ꯑꯣꯏꯔꯕꯁꯨ ꯄꯥꯡꯍꯟꯅꯤꯡꯏ ꯍꯥꯏꯅ ꯐꯣꯡꯗꯣꯔꯛꯂꯤ꯫ ꯑꯗꯨꯅ ꯑꯩꯈꯣꯏ ꯃꯌꯥꯝꯁꯤꯕꯨ ꯀꯔꯝꯕ ꯇꯧꯁꯤꯔꯥ, ꯑꯗꯨꯒ ꯑꯩꯈꯣꯏ ꯍꯤꯡꯅꯕꯒꯤ ꯂꯝꯕꯤꯁꯤꯗ ꯅꯈꯣꯏꯁꯤꯡꯅ ꯀꯔꯝꯕ ꯋꯥꯈꯜꯁꯨ ꯆꯪꯕꯤꯅꯤꯡꯕ꯭ꯔꯥ ꯍꯥꯏꯕꯁꯦ ꯑꯩꯈꯣꯏ ꯅꯣꯏꯒꯤ ꯃꯇꯦꯡ, ꯅꯣꯏꯒꯤ ꯍꯦꯜꯞ, ꯅꯈꯣꯏꯒꯤ ꯊꯧꯒꯠꯄꯤꯕ ꯑꯗꯨ ꯄꯥꯝꯃꯦ ꯍꯥꯏꯕꯁꯦ ꯑꯩ ꯗꯨꯀꯥꯟꯒꯤ ꯇꯔꯞꯇ ꯑꯗꯨ ꯍꯥꯏꯖꯅꯤꯡꯉꯤ꯫ MLA ꯖꯣꯏꯀꯤꯁꯟꯅ ꯑꯁꯤꯒꯨꯝꯕ ꯊꯧꯗꯣꯛ ꯑꯁꯤ ꯃꯅꯤꯄꯨꯔꯒꯤ ꯃꯐꯝ ꯀꯌꯥꯗ ꯌꯥꯝꯅ ꯇꯣꯏꯅ ꯊꯣꯛꯄꯅ ꯃꯔꯝ ꯑꯣꯏꯔꯒ ꯃꯈꯣꯏꯒꯨꯝꯕ ꯀꯌꯥ ꯑꯁꯤꯒꯤꯗꯃꯛꯇ ꯃꯅꯤꯄꯨꯔ ꯂꯩꯉꯥꯛꯅ ꯊꯧꯔꯥꯡ ꯑꯃꯗꯤ ꯂꯧꯈꯠꯍꯟꯅꯤꯡꯏ ꯍꯥꯏꯈꯤ꯫ ꯍꯧꯖꯤꯛꯁꯤ ꯁꯔꯀꯥꯔꯅꯁꯨ ꯁꯤꯒꯨꯝꯕ ꯃꯌꯥꯝꯁꯤ ꯌꯥꯝ ꯇꯣꯏꯅ ꯊꯣꯛꯄꯅꯤꯅ, ꯃꯦꯟ ꯃꯦꯗ ꯅꯠꯇꯕ ꯑꯩꯈꯣꯏꯒꯤ ꯃꯁꯤ ꯇꯉꯥꯏ ꯐꯗꯅ ꯃꯗꯨ ꯏꯟꯚꯦꯁꯇꯤꯒꯦꯁꯟ ꯇꯧꯔꯒ ꯖꯦꯅ꯭ꯌꯨꯟꯂꯤ ꯃꯁꯤ ꯃꯩ ꯆꯥꯛꯄ, ꯍꯥꯏꯗꯤ ꯃꯁꯥ ꯃꯊꯟꯇ ꯀꯩꯅꯣ ꯇꯧꯖꯕ, ꯃꯁꯤ ꯏꯟꯚꯦꯁꯇꯤꯒꯦꯁꯟ ꯇꯧꯔꯒ ꯁꯨꯃꯥꯏꯅ ꯌꯨꯝ ꯃꯩ ꯆꯥꯛꯄꯒꯤ ꯊꯧꯗꯣꯛꯁꯤꯡ, ꯗꯨꯀꯥꯟ ꯆꯥꯛꯄꯁꯤꯡꯁꯦ ꯄꯣꯂꯤꯁꯤ ꯑꯃ ꯁꯦꯝꯃꯒ ꯑꯩꯈꯣꯏ ꯀꯝꯄꯦꯟꯁꯦꯁꯟ ꯄꯤꯅꯕ ꯄꯨꯊꯣꯛꯄ ꯃꯇꯝ ꯌꯧꯔꯦ꯫ ꯅꯣꯡꯃꯒꯤ ꯖꯤꯕꯤꯀꯥ ꯇꯥꯟꯖꯔꯤꯕ ꯁꯨꯃꯥꯏꯁꯤꯡ ꯇꯧꯅ ꯑꯋꯥ ꯑꯅꯥ ꯊꯣꯛꯂꯛꯄ ꯃꯩꯍꯧ ꯂꯥꯡꯄꯣꯛ ꯊꯣꯛꯄꯁꯤꯗꯩꯗ ꯁꯔꯀꯥꯔꯅ ꯃꯇꯝ ꯆꯥꯅ ꯃꯤꯠꯌꯦꯡ ꯆꯪꯕ ꯆꯨꯝꯂꯦ ꯍꯥꯏꯕꯁꯦ ꯉꯁꯤꯒꯤ ꯊꯧꯗꯣꯛꯁꯤꯒ ꯃꯔꯤ ꯂꯩꯅꯅ ꯑꯩꯅ ꯁꯔꯀꯥꯔꯗ ꯑꯃꯨꯛꯀꯁꯨ ꯅꯤꯡꯁꯤꯡꯖꯔꯤ꯫ ꯊꯪꯒꯥꯜ ꯀꯩꯊꯦꯜꯗ ꯂꯩꯕ ꯕꯥꯏꯔꯣꯗꯥꯟ ꯃꯦꯛꯁꯋꯦꯜ ꯍꯤꯟꯗꯤ ꯄ꯭ꯔꯥꯏꯃꯥꯔꯤ ꯁ꯭ꯀꯨꯜꯒꯤ ꯅꯧꯅ ꯁꯥꯕ ꯀ꯭ꯂꯥꯁꯔꯨꯝ ꯑꯃ ꯉꯁꯤ MLA Kh ꯖꯣꯏꯀꯤꯁꯟꯅ ꯁꯪꯒꯥꯈ꯭ꯔꯦ꯫ ꯊꯧꯔꯝ ꯑꯗꯨꯗ ꯑꯦꯖꯨꯀꯦꯁꯟ Sꯀꯤ ꯗꯤꯔꯦꯛꯇꯔ Th Kiran ꯑꯃꯗꯤ ꯁ꯭ꯀꯨꯜꯒꯤ ꯍꯦꯗ ꯃꯤꯁꯇ꯭ꯔꯦꯁ ꯁꯨꯅꯤꯇꯥꯁꯨ ꯁꯔꯨꯛ ꯌꯥꯈꯤ꯫ MLA ꯖꯣꯏꯀꯤꯁꯟꯅ ꯃꯅꯤꯄꯨꯔ ꯂꯩꯉꯥꯛꯀꯤ ꯁ꯭ꯀꯨꯜꯁꯤꯡꯒꯤ ꯐꯤꯕꯝ ꯍꯦꯟꯅ ꯐꯒꯠꯅꯕ ꯍꯣꯠꯅꯗꯨꯅ ꯑꯐꯕ ꯃꯍꯩꯔꯣꯏ ꯄꯨꯊꯣꯛꯅꯕ ꯃꯥꯏ ꯑꯣꯟꯁꯤꯟꯕ ꯃꯇꯝ ꯑꯣꯏꯔꯦ ꯍꯥꯏꯈꯤ꯫ ꯒꯣꯚꯔꯟꯃꯦꯟꯠ ꯁ꯭ꯀꯨꯜ ꯃꯌꯥꯝ ꯁꯤꯊꯔꯀꯥꯟꯗ ꯕꯥꯏꯔꯣꯗꯥꯟ ꯁ꯭ꯀꯨꯜꯅ ꯑꯩꯈꯣꯏ ꯁꯥꯇ꯭ꯔ ꯃꯌꯥꯝ ꯑꯃ ꯑꯩꯈꯣꯏ ꯄꯨꯊꯣꯛꯇꯨꯅ ꯁꯥꯇ꯭ꯔ ꯃꯌꯥꯝ ꯑꯃ ꯂꯥꯛꯏꯕꯁꯦ, ꯃꯁꯤꯅ ꯑꯩꯈꯣꯏ ꯒꯣꯚꯔꯟꯃꯦꯟꯠ ꯁ꯭ꯀꯨꯜꯁꯦ ꯃꯥꯏ ꯄꯥꯛꯂꯛꯄꯒꯤ ꯑꯁꯥ ꯂꯩ ꯍꯥꯏꯕꯁꯦ ꯑꯩꯈꯣꯏꯅ ꯌꯥꯝ ꯎꯏ꯫ ꯑꯁꯤꯒꯨꯝꯕ ꯀꯥ ꯁꯪꯒꯥꯕꯁꯤꯒ ꯃꯔꯤ ꯂꯩꯅꯅ ꯉꯁꯤ ꯂꯩꯕꯤꯔꯤꯕ ꯑꯣꯖꯥꯁꯤꯡꯅ ꯍꯦꯟꯅ ꯏꯟꯇꯔꯦꯁ ꯂꯧꯕꯤꯔꯒ ꯒꯣꯚꯔꯟꯃꯦꯟꯠꯀꯤ ꯁꯥꯇ꯭ꯔꯁꯤꯡꯁꯦ ꯑꯩꯈꯣꯏ ꯄ꯭ꯔꯥꯏꯚꯦꯠ ꯁ꯭ꯀꯨꯜꯗꯒꯤ ꯍꯦꯟꯅ ꯑꯐꯕ ꯁꯥꯇ꯭ꯔ ꯄꯨꯊꯣꯛꯅꯕ ꯍꯣꯠꯅꯕꯤꯌꯨ ꯍꯥꯏꯕꯁꯦ ꯉꯁꯤꯒꯤ ꯇꯥꯟꯖꯥꯁꯤ ꯂꯧꯔꯒ ꯑꯣꯖꯥ ꯄꯨꯝꯅꯃꯛꯇ ꯑꯩꯅ ꯑꯄꯤꯜ ꯇꯧꯖꯔꯤ꯫ ꯑꯥꯔꯇꯤꯐꯤꯁꯤꯌꯦꯜ ꯏꯟꯁꯦꯃꯤꯅꯦꯁꯟꯒꯤ ꯅꯨꯃꯤꯠ 10ꯅꯤ ꯆꯨꯞꯅ ꯆꯠꯊꯔꯛꯄ ꯑꯦꯋꯥꯔꯅꯦꯁ ꯄ꯭ꯔꯣꯒ꯭ꯔꯥꯝ ꯉꯁꯤ ꯄꯣꯔꯣꯝꯄꯥꯠꯇ ꯂꯩꯕ ꯀꯦꯇꯜ ꯕ꯭ꯔꯤꯗꯤꯡ ꯁꯦꯟꯇꯔꯗ ꯂꯣꯏꯁꯤꯟꯈ꯭ꯔꯦ꯫ ꯏꯟꯇꯦꯟꯁꯤꯚ ꯀꯦꯇꯜ ꯗꯤꯕꯂꯞꯃꯦꯟꯠ ꯄ꯭ꯔꯣꯖꯦꯛꯀꯤ ꯃꯈꯥꯗ ꯄꯥꯡꯊꯣꯛꯈꯤꯕ ꯑꯦꯋꯥꯔꯅꯦꯁ ꯄ꯭ꯔꯣꯒ꯭ꯔꯥꯝ ꯂꯣꯏꯁꯤꯟꯕꯒꯤ ꯊꯧꯔꯝꯗ ꯚꯦꯇꯔꯅꯔꯤ ꯗꯤꯔꯦꯛꯇꯔ ꯗꯥꯛꯇꯔ ꯍꯥꯎꯕꯤꯖꯝ ꯆꯥꯎꯕ, ICDPꯒꯤ project officer doctor Kh Shantibala, veterinary officer doctor ꯅꯤꯕꯦꯗꯤꯇꯥꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯗꯥꯏꯔꯦꯛꯇꯔ ꯗꯥꯛꯇꯔ ꯍꯥꯎꯕꯤꯖꯝ ꯆꯥꯎꯕꯅ ꯍꯥꯏꯈꯤꯕꯗ, ꯏꯪ 2022 ꯐꯥꯎꯕꯒꯤ ꯃꯅꯨꯡꯗ ꯂꯧꯃꯤꯁꯤꯡꯅ ꯁꯦꯟꯊꯣꯛ ꯍꯥꯟꯅꯗꯒꯤ ꯍꯦꯟꯒꯠꯍꯟꯅꯕ, ꯁꯪꯒꯣꯝ ꯃꯔꯥꯡ ꯀꯥꯏꯅ ꯄꯨꯊꯣꯛꯄ ꯉꯝꯅꯅꯕ ꯑꯥꯔꯇꯤꯐꯤꯁꯤꯌꯦꯜ ꯏꯟꯁꯦꯃꯤꯅꯦꯁꯟꯒꯤ ꯊꯧꯔꯥꯡ ꯑꯁꯤ ꯄꯥꯏꯈꯠꯄꯅꯤ ꯍꯥꯏꯈꯤ꯫ ꯆꯤꯡꯒꯤ ꯗꯤꯁꯇ꯭ꯔꯤꯛ, ꯌꯥꯝ ꯃꯅꯨꯡ ꯍꯟꯖꯤꯟꯕ ꯗꯤꯁꯇ꯭ꯔꯤꯛꯁꯤꯡꯁꯤꯗ ꯈꯨꯠꯁꯦꯝꯒꯤ ꯄꯥꯝꯕꯩꯅ ꯃꯔꯨ ꯃꯆꯥ ꯂꯧꯕꯒꯤ ꯊꯕꯛꯁꯤ ꯌꯥꯝ ꯐꯖꯅ ꯄꯥꯏꯈꯠꯄ ꯉꯝꯗꯕꯅꯤꯅ, ꯊꯥꯔꯄꯥꯀꯔꯒꯤ ꯀꯩꯅꯣ ꯈꯔ, ꯁꯟ ꯂꯥꯕ ꯈꯔ, ꯑꯩꯈꯣꯏ ꯁꯟ ꯂꯥꯕ ꯃꯆꯥ ꯈꯔ ꯂꯧꯔꯒ ꯑꯩꯈꯣꯏꯅ ꯆꯤꯡꯒꯤ ꯗꯤꯁꯇ꯭ꯔꯤꯛꯁꯤꯡꯁꯤꯗ ꯌꯦꯟꯅꯅꯕꯒꯤ ꯀꯩꯅꯣ ꯑꯃꯁꯨ, ꯁ꯭ꯀꯤꯝ ꯑꯃꯁꯨ ꯑꯩꯈꯣꯏꯅ ꯍꯧꯖꯤꯛ ꯑꯩꯈꯣꯏ ꯄꯥꯏꯈꯠꯆꯔꯤ꯫ ꯁꯪꯒꯣꯝ ꯊꯣꯛꯄ ꯁꯟꯕꯤ ꯂꯣꯏꯅꯤꯡꯉꯤ, ꯄ꯭ꯔꯖꯥꯁꯤꯡꯁꯨ ꯂꯣꯏꯅꯤꯡꯉꯤ, ꯑꯗꯣ ꯃꯣꯏꯒꯤ ꯀꯦꯄꯤꯇꯦꯜꯗꯤ ꯃꯣꯏ ꯃꯁꯥ ꯈꯨꯠꯇ ꯂꯩꯇꯦ꯫ ꯑꯗꯨꯅ ꯁꯟꯗꯨ ꯍꯦꯛꯇ ꯂꯩꯔꯨꯕ ꯉꯝꯗꯦ꯫ ꯑꯗꯨꯕꯨ ꯑꯩꯈꯣꯏꯅ ꯃꯁꯤꯒꯤ ꯈꯨꯠꯁꯦꯝꯒꯤ ꯄꯥꯝꯕꯩꯁꯤꯅ ꯄꯩꯁꯥ ꯇꯤꯡꯗꯅ, ꯄꯩꯁꯥ ꯌꯥꯝ ꯆꯪꯗꯅ, ꯃꯇꯝ ꯈꯤꯇꯪ ꯊꯥ ꯑꯃꯅꯤꯗꯪ ꯁꯦꯟꯅꯕꯤꯔꯒ ꯃꯥꯒꯤ ꯁꯟꯒꯤ ꯊꯥꯒꯤ ꯈꯣꯡꯀꯥꯞꯁꯤ ꯅꯨꯃꯤꯠ 21ꯅꯤ, 21ꯅꯤ, 21 ꯗꯦꯖꯀꯤ ꯁꯥꯏꯀꯜꯗ ꯂꯥꯛꯏ꯫ ꯃꯣꯏꯒꯤꯁꯦ ꯑꯩꯈꯣꯏ ꯏꯁꯇ꯭ꯔꯁ ꯍꯤꯠ ꯂꯥꯛꯄ ꯑꯩꯈꯣꯏ ꯃꯁꯤ ꯑꯃꯨꯛꯇꯪ ꯁꯦꯟꯅꯕꯤꯔꯒ ꯑꯩꯈꯣꯏꯗ ꯃꯇꯝ ꯆꯥꯅ ꯄꯥꯎ ꯄꯤꯕꯤꯔꯒ ꯑꯩꯈꯣꯏ ꯁꯥ ꯁꯟ ꯃꯆꯥ ꯀꯥꯞꯄꯒꯤ ꯊꯕꯛꯁꯦ ꯄꯥꯛ ꯁꯟꯅ ꯑꯩꯈꯣꯏꯅ ꯆꯠꯊꯖꯔꯤꯕꯁꯤꯗ ꯄ꯭ꯔꯖꯥꯅ ꯄꯥꯡꯕꯤꯔꯒ ꯂꯧꯃꯤ ꯁꯤꯟꯃꯤ ꯏꯆꯤꯟ ꯏꯅꯥꯎꯁꯤꯡꯅ ꯑꯩꯈꯣꯏꯗ ꯏꯟꯐꯣꯔꯃꯦꯁꯟꯁꯦ ꯄꯤꯕꯤꯔꯒ ꯑꯩꯈꯣꯏ ꯀꯥꯞꯆꯒꯦ꯫ ꯑꯗꯨꯒ ꯁꯪꯒꯣꯝꯒꯤ ꯄꯣꯠꯊꯣꯛ ꯍꯦꯟꯒꯠꯍꯟꯁꯤ, ꯑꯗꯩꯗꯤ ꯃꯌꯥꯝꯒꯤ ꯁꯦꯟ ꯊꯨꯝꯒꯤ ꯐꯤꯕꯝ ꯃꯗꯨꯅ ꯍꯦꯟꯒꯠꯄꯗꯁꯨ ꯃꯇꯦꯡꯁꯨ ꯑꯣꯏꯁꯅꯨ꯫ ꯎꯖꯥꯂꯥ ꯁ꯭ꯀꯤꯝꯒꯤ ꯃꯈꯥꯗ ꯈꯦꯇ꯭ꯔꯤꯒꯥꯎ ꯀꯦꯟꯗ꯭ꯔꯒꯤ ꯏꯃꯨꯡ 60ꯗ ꯒ꯭ꯌꯥꯁ ꯀꯅꯦꯛꯁꯟ ꯄꯤꯈ꯭ꯔꯦ꯫ ꯉꯁꯤ ꯀꯦꯟꯗ꯭ꯔꯒꯤ MLA and ꯏꯟꯗ꯭ꯔꯖꯤꯠꯀꯤ ꯌꯨꯝꯗ ꯄꯥꯡꯊꯣꯛꯄ ꯊꯧꯔꯝ ꯑꯗꯨꯗ RVD Indian ꯁꯔꯚꯤꯁꯀꯤ ꯄ꯭ꯔꯣꯄꯥꯏꯇꯔ ꯑꯃꯗꯤ MLA and ꯏꯟꯗ꯭ꯔꯖꯤꯠꯅ ꯁꯔꯨꯛ ꯌꯥꯈꯤ꯫ ꯏꯟꯗ꯭ꯔꯖꯤꯠꯅ ꯃꯈꯥ ꯇꯥꯅ ꯁ꯭ꯀꯤꯝ ꯑꯁꯤꯒꯤ ꯃꯇꯨꯡ ꯏꯟꯅ ꯏꯃꯨꯡ ꯀꯌꯥꯗ ꯒ꯭ꯌꯥꯁ ꯀꯅꯦꯛꯁꯟ ꯐꯪꯍꯟꯈꯤꯒꯅꯤ ꯍꯥꯏꯈꯤ꯫ ꯃꯔꯨꯑꯣꯏꯕꯁꯤ ꯀꯔꯤꯅꯣ ꯍꯥꯏꯀꯥꯟꯗ, ꯄꯤꯊꯔꯛꯏꯕ ꯁ꯭ꯀꯤꯝꯁꯤ ꯇꯥꯟꯅꯕ ꯑꯃ ꯆꯪꯕ, ꯒ꯭ꯌꯥꯁ ꯊꯣꯡꯕ ꯉꯝꯗꯕ, ꯇꯁꯦꯡ ꯇꯁꯦꯡꯅ ꯂꯥꯏꯔꯕ, ꯑꯩꯈꯣꯏꯅ ꯃꯤꯠꯅ ꯎꯖꯕ ꯄ꯭ꯔꯖꯥ ꯌꯥꯝ ꯂꯩꯈ꯭ꯔꯦꯕ ꯀꯦꯟꯗ꯭ꯔꯁꯤꯗ꯫ ꯍꯥꯏꯔꯤꯕ ꯃꯤꯁꯤꯡꯁꯦ ꯑꯩꯈꯣꯏ ꯀꯃꯥꯏꯅ ꯇꯧꯔꯒ ꯃꯇꯧ ꯀꯔꯝꯅ ꯐꯪꯒꯗꯒꯦ ꯍꯥꯏꯕꯒꯤ ꯃꯇꯥꯡꯗ ꯑꯩꯈꯣꯏ ꯌꯥꯝ ꯀꯟꯅ ꯇꯥꯟꯅꯔꯒ ꯊꯨꯅ ꯐꯪꯍꯟꯅꯕꯁꯨ ꯍꯣꯠꯅꯖꯒꯦ ꯍꯥꯏꯕꯁꯤ ꯉꯁꯤꯒꯤ ꯁꯚꯥꯁꯤꯒꯤ ꯇꯥꯏꯃꯤꯡ ꯂꯧꯖꯔꯒ, ꯇꯥꯟꯖꯥ ꯂꯧꯖꯔꯒ ꯑꯩꯅ ꯊꯝꯖꯔꯤꯕ꯫ ꯑꯩꯅ ꯉꯁꯤ ꯃꯌꯥꯝꯗ ꯑꯄꯤꯜꯁꯤꯗ ꯑꯩꯅ ꯍꯥꯏꯖꯅꯤꯡꯕꯗꯤ, ꯍꯥꯏꯔꯤꯕ ꯁ꯭ꯀꯤꯝꯁꯤ ꯑꯩꯈꯣꯏ ꯃꯄꯨꯡ ꯐꯥꯅ ꯐꯪꯍꯧꯗꯕ ꯈꯨꯗꯤꯡꯃꯛ ꯑꯩꯈꯣꯏ ꯄ꯭ꯔꯣꯄꯥꯏꯇꯔꯒ ꯇꯥꯟꯅꯔꯒ ꯃꯊꯪꯒꯤꯗꯁꯨ ꯑꯃꯨꯛ ꯍꯦꯛ ꯂꯥꯛꯄꯒ ꯑꯩꯈꯣꯏ ꯃꯌꯥꯝ ꯇꯥꯟꯅꯔꯒ ꯑꯩꯈꯣꯏꯒꯤ ꯍꯥꯟꯅ ꯂꯧꯅꯕ ꯍꯥꯏꯁꯦ ꯑꯩꯈꯣꯏ ꯍꯣꯠꯅꯖꯒꯦ ꯍꯥꯏꯕꯁꯤꯁꯨ ꯊꯝꯖꯔꯤ꯫ ꯑꯗꯨꯒ ꯂꯥꯛꯏꯕ ꯈꯨꯗꯤꯡꯃꯛꯅ ꯃꯁꯤꯒꯤ ꯄꯣꯠꯁꯤ ꯌꯣꯟꯊꯣꯛꯄ ꯌꯥꯗꯦ꯫ ꯏꯁꯥ ꯏꯁꯥꯒꯤ ꯌꯨꯝꯗ ꯏꯐ ꯀꯩꯒꯨꯝꯕ ꯆꯦꯛ ꯂꯥꯛꯄ ꯃꯇꯝꯗ ꯊꯦꯡꯅꯗ꯭ꯔꯒꯗꯤ ꯄꯨꯂꯞ ꯑꯃꯥꯡꯕ ꯂꯩ ꯍꯥꯏꯕꯁꯤꯃꯁꯨ ꯑꯩꯅ ꯃꯌꯥꯝꯗ ꯊꯝꯖꯒꯦ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯖꯣꯂꯤꯞ, 100% ꯅꯦꯆꯔꯦꯜ ꯁꯤꯔꯞ ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ With the world-class infrastructure, with multi-purpose outdoor hall, kid play area, football ground, swimming pool, tennis court, reception and waiting lobby, classroom, science laboratory, computer lab, library, activity room, cafeteria, where your dreams will get wings. UNACO School, Meitram. ꯇꯔꯦꯠ ꯐꯨꯗꯁꯀꯤ ꯑꯅꯧꯕ ꯄ꯭ꯔꯣꯗꯛ ꯑꯣꯏꯔꯤꯕ ꯑꯩꯈꯣꯏꯒꯤ ꯏꯔꯝꯗꯝ ꯑꯁꯤꯒꯤ ꯄꯣꯠꯊꯣꯛ ꯌꯥꯝꯅ ꯍꯥꯎꯕ, ꯀ꯭ꯋꯥꯂꯤꯇꯤ ꯂꯩꯅ ꯄꯨꯊꯣꯛꯆꯕ ꯆꯥꯛꯍꯥꯎ ꯚꯨꯖꯤꯌꯥ ꯃꯅꯤꯄꯨꯔꯒꯤ ꯃꯐꯝ ꯈꯨꯗꯤꯡꯃꯛꯇ ꯌꯧꯍꯟꯅꯕꯒꯤ ꯄꯥꯟꯗꯝꯗ ꯁ꯭ꯇꯣꯀꯤꯁ꯭ꯠ, ꯁꯄ꯭ꯂꯥꯏꯌꯔ, ꯗꯤꯁꯇ꯭ꯔꯤꯕ꯭ꯌꯨꯇꯔ, ꯑꯦꯖꯦꯟꯠ ꯀꯧꯖꯔꯤ꯫ ꯃꯅꯤꯄꯨꯔꯒꯤ ꯗꯤꯁꯇ꯭ꯔꯤꯛꯁꯤꯡꯗꯒꯤ ꯁ꯭ꯇꯣꯀꯤꯁ꯭ꯠ, ꯁꯄ꯭ꯂꯥꯏꯌꯔ, ꯗꯤꯁꯇ꯭ꯔꯤꯕ꯭ꯌꯨꯇꯔ, ꯑꯦꯖꯦꯟꯠ ꯑꯣꯏꯕꯤꯅꯤꯡꯕ ꯃꯤꯑꯣꯏꯁꯤꯡꯅ ꯄꯤꯖꯔꯤꯕ ꯅꯝꯕꯔ ꯑꯁꯤꯗ ꯀꯣꯜ ꯇꯧꯕꯤꯔꯛꯎ꯫ ꯇꯔꯦꯠ foods, redefining black rice. Being natural is a way of life, and food that is naturally beautiful, full of nutrients, with no added chemicals. Eat real food and live an organic life. Stay healthy, be organic. ꯑꯩꯈꯣꯏ ꯕ꯭ꯔꯦꯛꯀꯤ ꯇꯨꯡꯗ ꯃꯌꯥꯝꯕꯨ ꯇꯔꯥꯝꯅ ꯑꯣꯛꯆꯔꯤ꯫ ꯍꯧꯖꯤꯛ ꯃꯈꯥ ꯇꯥꯕ ꯄꯥꯎꯁꯤꯡ ꯄꯤꯖꯔꯤ꯫ ꯉꯁꯤ ꯏꯝꯐꯥꯜ ꯏꯁꯀꯤ ꯄꯨꯈꯥꯎꯗ ꯒꯥꯔꯗꯦꯟ ꯀꯦꯌꯔ ꯁꯔꯚꯤꯁ ꯄ꯭ꯔꯣꯚꯥꯏꯗꯔꯅ ꯁꯤꯟꯗꯨꯅ Mission Organic Value Chain Development North East Region Agricultureꯒꯤ ꯃꯈꯥꯗ ꯃꯣꯕꯤꯂꯥꯏꯖꯦꯁꯟ ꯑꯣꯐ ꯐꯤꯒꯀꯤ ꯇ꯭ꯔꯦꯅꯤꯡ ꯄ꯭ꯔꯣꯒ꯭ꯔꯥꯝ ꯑꯃ ꯄꯥꯡꯊꯣꯛꯈ꯭ꯔꯦ꯫ ꯊꯧꯔꯝ ꯑꯗꯨꯗ ꯐꯥꯔꯃꯔꯁ ꯏꯟꯇꯔꯦꯁ ꯒ꯭ꯔꯨꯞꯀꯤ ꯒ꯭ꯔꯨꯞ ꯑꯍꯨꯝꯒꯤ ꯃꯦꯝꯕꯔ 75ꯅ ꯁꯔꯨꯛ ꯌꯥꯈꯤ꯫ ꯑꯦꯛꯁꯄꯔꯠꯁꯤꯡꯅ ꯇ꯭ꯔꯦꯅꯤꯡ ꯄ꯭ꯔꯣꯒ꯭ꯔꯥꯝ ꯑꯁꯤꯒ ꯃꯔꯤ ꯂꯩꯅꯕ ꯋꯥꯐꯝꯁꯤꯡ ꯐꯥꯔꯃꯔꯁꯤꯡꯗ ꯈꯪꯍꯟꯈꯤ꯫ ꯃꯍꯤꯁꯦ ꯉꯁꯥꯏ ꯑꯩꯅ ꯃꯔꯣꯟ ꯑꯃ ꯄꯩ ꯍꯥꯏꯔꯦꯀꯣ, ꯃꯗꯩꯗ ꯄꯦꯔꯦ ꯑꯃ ꯍꯥꯞꯄꯒ ꯑꯗꯨꯒꯤ ꯃꯊꯛꯇꯨꯗ ꯑꯗꯨꯝ ꯆꯥꯏꯔꯁꯦꯕ꯫ ꯆꯔꯨꯗꯨ ꯄꯨꯡꯂꯨꯞ ꯂꯨꯞꯅ ꯆꯥꯏꯕꯒꯤ ꯃꯊꯧ ꯇꯥꯗꯦꯀꯣ꯫ ꯍꯥꯏꯔꯞ ꯆꯣꯠꯇꯛ ꯇꯥꯅꯕꯒꯤ ꯑꯗꯨ ꯈꯛꯇꯪ ꯆꯥꯏꯔ ꯂꯣꯏꯔꯦ꯫ ꯑꯩ ꯖꯒꯥꯗꯨꯒꯤ ꯃꯇꯨꯡ ꯏꯟꯅ ꯁꯤꯗꯒꯤꯅ ꯁꯪ ꯏꯂꯦꯛꯇꯣꯔꯦꯜ ꯄꯥꯔꯇꯤꯁꯤꯄꯦꯁꯟꯒ ꯃꯔꯤ ꯂꯩꯅꯅ ꯗꯤꯐꯔꯦꯟꯠꯂꯤ ꯑꯦꯕꯜ ꯄꯔꯁꯟꯁꯤꯡꯁꯨ ꯚꯣꯠ ꯊꯥꯗꯕꯒꯤ ꯍꯛ ꯂꯩ ꯍꯥꯏꯗꯨꯅ ꯉꯁꯤ ꯗꯤꯁꯇ꯭ꯔꯤꯛ ꯏꯂꯦꯛꯁꯟ ꯑꯣꯐꯤꯁꯔ ꯏꯝꯐꯥꯜ ꯋꯦꯁ ꯗꯤꯁꯇ꯭ꯔꯤꯛꯅ ꯁꯤꯟꯗꯨꯅ ꯏꯕꯣꯇꯣꯟ ꯁꯅꯥ ꯍꯥꯌꯔ ꯁꯦꯀꯦꯟꯗꯔꯤ ꯁ꯭ꯀꯨꯜ ꯎꯔꯤꯄꯣꯛꯇꯒꯤ ꯏꯝꯐꯥꯜ ꯋꯦꯁꯀꯤ DC complex ꯐꯥꯎꯕ ꯈꯣꯡꯆꯠ ꯑꯃ ꯆꯠꯈ꯭ꯔꯦ꯫ ꯈꯣꯡꯆꯠ ꯑꯗꯨꯗ ꯃꯍꯩꯔꯣꯏ ꯀꯌꯥꯁꯨ ꯁꯔꯨꯛ ꯌꯥꯈꯤ꯫ ꯗꯤꯁꯇ꯭ꯔꯤꯛ ꯏꯂꯦꯛꯁꯟ ꯑꯣꯐꯤꯁꯔꯁꯨ ꯑꯣꯏꯔꯤꯕ ꯏꯝꯐꯥꯜ ꯋꯦꯁꯀꯤ DC ꯄꯔꯕꯤꯟꯅ ꯏꯂꯦꯛꯇꯣꯔꯦꯜ ꯔꯤꯚꯤꯖꯟꯒ ꯃꯔꯤ ꯂꯩꯅꯅ ꯂꯥꯛꯀꯗꯧꯔꯤꯕ ꯃꯤꯈꯜꯗ ꯅꯤꯌꯝ ꯆꯨꯝꯅ ꯃꯤꯈꯜ ꯄꯥꯡꯊꯣꯛꯅꯕ ꯑꯃꯗꯤ ꯗꯤꯐꯔꯦꯟꯠꯂꯤ ꯑꯦꯕꯜ ꯄꯔꯁꯟꯁꯤꯡꯕꯨ ꯚꯣꯠ ꯊꯥꯗꯕꯒꯤ ꯍꯛ ꯂꯩꯕ ꯑꯗꯨ ꯃꯥꯡꯍꯟꯗꯅꯕ ꯄꯥꯟꯗꯝꯗ ꯈꯣꯡꯆꯠ ꯑꯁꯤ ꯆꯠꯄꯅꯤ ꯍꯥꯏꯈꯤ꯫ ꯑꯗꯣ ꯉꯁꯤ ꯆꯠꯂꯤꯕ ꯔꯦꯂꯤꯁꯤꯗ ꯃꯄꯨꯡ ꯑꯣꯏꯅ ꯄꯔꯁꯟ ꯋꯤꯠ ꯗꯤꯁꯑꯦꯕꯤꯂꯤꯇꯤꯁ ꯃꯈꯣꯏ ꯃꯌꯥꯝꯁꯤꯡꯁꯤꯅꯤ꯫ ꯃꯈꯣꯏꯅ ꯔꯦꯂꯤꯁꯤꯗ ꯆꯠꯂꯒ ꯂꯝꯗꯝꯁꯤꯒꯤ ꯄ꯭ꯔꯖꯥꯁꯤꯡꯁꯤꯗ ꯏꯂꯦꯛꯇꯣꯔꯦꯜ ꯄ꯭ꯔꯣꯁꯦꯁꯁꯤꯗ ꯌꯥꯎꯕꯤꯌꯨ, ꯚꯣꯇꯔꯁ ꯑꯣꯏꯅ ꯃꯤꯡ ꯆꯟꯕꯤꯌꯨ, ꯚꯣꯠꯇ ꯀꯤꯕ ꯂꯩꯇꯅ, ꯑꯗꯒꯤ then fair ꯑꯣꯏꯅ ꯚꯣꯠ ꯊꯥꯗꯕꯤꯌꯨ ꯍꯥꯏꯕꯒꯤ ꯃꯦꯁꯦꯖ ꯁꯤ ꯑꯁꯤ ꯃꯌꯥꯝꯗ ꯄꯤꯔꯤ꯫ ꯑꯗꯨꯒ ꯄꯔꯁꯟ ꯋꯤꯠ ꯗꯤꯐꯤꯀꯜꯇꯤꯁ, ꯑꯩꯈꯣꯏꯒꯤ ꯀꯩꯅꯣ ꯃꯈꯩꯁꯤ, ꯗꯤꯐꯔꯦꯟꯠꯂꯤ ꯑꯦꯕꯜ ꯄꯔꯁꯟ ꯃꯈꯩꯁꯤ ꯑꯩꯈꯣꯏ ꯏꯂꯦꯛꯇꯣꯔꯦꯜ ꯔꯣꯜꯗ ꯌꯥꯎꯗꯕ ꯀꯩꯗꯧꯕꯁꯤꯡꯗꯣ ꯂꯣꯏꯅꯃꯛ ꯌꯥꯎꯍꯟꯕꯤꯌꯨ ꯍꯥꯏꯕ ꯃꯗꯨꯒꯤ ꯃꯦꯁꯦꯖꯁꯨ ꯌꯥꯝ ꯆꯥꯎꯅ ꯉꯁꯤꯒꯤ ꯔꯦꯂꯤꯁꯤꯅ ꯄꯤꯅꯕ ꯍꯣꯠꯅꯖꯔꯤ꯫ ꯃꯣꯔꯦꯗ ꯂꯩꯕ ꯍꯤꯜ ꯇ꯭ꯔꯥꯏꯕꯦꯜ ꯀꯥꯎꯟꯁꯤꯜꯒꯤ ꯀꯟꯐꯔꯦꯟꯁ ꯍꯣꯜ ꯉꯁꯤ ꯇꯦꯡꯅꯧꯄꯜ ꯀꯦꯟꯗ꯭ꯔꯒꯤ MLA DK ꯀꯣꯅꯨꯡꯊꯥꯡꯅ ꯁꯪꯒꯥꯈ꯭ꯔꯦ꯫ ꯊꯧꯔꯝ ꯑꯗꯨꯗ ꯆꯥꯟꯗꯦꯜꯒꯤ ADC member TC Haokip, MPFꯀꯤ chairman ꯔꯦꯚꯔꯦꯟ ꯉꯝꯍꯥꯎ ꯇꯧꯊꯥꯡꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯊꯧꯔꯝ ꯑꯗꯨꯗ Hill Tribal Council, Kuki Women Union and Human Rights, Moreh Youth Club, Kuki Student Organisation Moreh ꯑꯃꯗꯤ ꯍꯤꯜ ꯇ꯭ꯔꯥꯏꯕꯦꯜ ꯀꯥꯎꯟꯁꯤꯜ ꯃꯣꯔꯦꯒꯤ ꯂꯨꯆꯤꯡꯕ ꯂꯨꯆꯤꯡꯕꯤ ꯀꯌꯥꯅ ꯁꯔꯨꯛ ꯌꯥꯈꯤ꯫ MLA DK ꯀꯣꯅꯨꯡꯊꯥꯡꯅ ꯀꯟꯐꯔꯦꯟꯁ ꯍꯣꯜ ꯑꯁꯤ ꯁꯥꯕꯗ ꯁꯦꯜꯒꯤ ꯃꯇꯦꯡ ꯄꯥꯡꯂꯛꯄꯒꯤꯗꯃꯛ ꯍꯤꯜ ꯀꯥꯎꯟꯁꯤꯜ ꯃꯣꯔꯦꯒꯤ ꯃꯥꯏꯀꯩꯗꯒꯤ ꯊꯥꯒꯠꯄ ꯐꯣꯡꯗꯣꯛꯈꯤ꯫ MLA DK ꯀꯣꯅꯨꯡꯊꯥꯡꯅ ꯃꯣꯔꯦꯗ ꯂꯩꯃꯤꯟꯅꯔꯤꯕ ꯖꯥꯇꯤ ꯈꯨꯗꯤꯡꯃꯛꯅ ꯅꯨꯡꯁꯤ ꯆꯥꯟꯅꯅ ꯑꯃꯅ ꯑꯃꯒꯤ ꯃꯇꯦꯡ ꯄꯥꯡꯅꯗꯨꯅ ꯃꯣꯔꯦ ꯑꯁꯤ ꯁꯥꯟꯇꯤ ꯑꯣꯏꯅ ꯂꯩꯕ ꯑꯃꯗꯤ ꯆꯥꯎꯈꯠꯄ ꯂꯝꯗꯝ ꯑꯃ ꯑꯣꯏꯍꯟꯁꯤ ꯍꯥꯏꯈꯤ꯫ ꯋꯥꯉꯨ ꯇꯦꯔꯥ ꯃꯌꯥꯏ ꯂꯩꯀꯥꯏꯗ ꯂꯩꯕ RLI ꯁ꯭ꯀꯤꯝꯒꯤ ꯐꯤꯕꯝ ꯑꯁꯤ ꯑꯀꯣꯝꯂꯨꯞ ꯑꯃꯗꯤ ꯃꯥꯏꯅꯔ ꯏꯔꯤꯒꯦꯁꯟ ꯗꯤꯄꯥꯔꯠꯃꯦꯟꯠꯀꯤ ꯑꯣꯐꯤꯁꯤꯌꯦꯜꯁꯤꯡꯅ ꯌꯦꯡꯁꯤꯟꯈ꯭ꯔꯦ꯫ ꯑꯀꯣꯝꯂꯨꯞꯀꯤ ꯁꯦꯀ꯭ꯔꯦꯇꯔꯤ ꯑꯣꯔꯒꯅꯥꯏꯖꯦꯁꯟ ꯁꯥꯟꯇ ꯃꯉꯥꯡꯅ RLI scheme ꯑꯁꯤ ꯍꯧꯖꯤꯛ ꯃꯊꯧ ꯇꯧꯗꯅ ꯂꯩꯔꯤꯕ ꯑꯁꯤ ꯃꯔꯤ ꯂꯩꯅꯕ ꯗꯤꯄꯥꯔꯠꯃꯦꯟꯠ ꯑꯃꯗꯤ ꯑꯣꯐꯤꯁꯤꯌꯦꯜꯁꯤꯡꯅ ꯁꯦꯝꯖꯤꯟꯗꯨꯅ ꯅꯤꯡꯊꯤꯅ ꯃꯊꯧ ꯇꯧꯍꯜꯂꯕ ꯃꯇꯨꯡꯗ ꯐꯥꯔꯃꯔꯁꯤꯡꯒꯤ ꯑꯋꯥꯕꯁꯤ ꯀꯣꯛꯍꯟꯕꯤꯌꯨ ꯍꯥꯏꯈꯤ꯫ ꯃꯐꯝꯁꯤꯗ ꯄꯝꯁꯤꯒꯤ ꯂꯩꯔꯝꯃꯤꯕ ꯐꯤꯕꯝꯁꯤ ꯉꯁꯥꯏꯒꯤ, ꯀꯩ ꯍꯥꯏꯇꯥꯔꯦ, ꯑꯩꯈꯣꯏꯒꯤ ꯀꯨꯏꯅ ꯁꯤꯖꯤꯟꯅꯔꯨꯗ꯭ꯔꯕ ꯅꯠꯇ꯭ꯔꯒ ꯑꯩꯈꯣꯏꯒꯤ ꯃꯁꯤ ꯌꯥꯝꯅ ꯊꯦꯡꯅ ꯈꯪꯉꯛꯄ ꯍꯥꯏꯒꯗ꯭ꯔꯥ, ꯗꯤꯄꯥꯔꯠꯃꯦꯟꯠꯅꯁꯨ ꯆꯠꯂꯒ ꯔꯤꯒꯨꯂꯔ ꯌꯦꯡꯁꯤꯟꯕꯒꯤ ꯗꯔꯀꯥꯔ ꯑꯃꯗꯤ ꯑꯣꯏꯕ ꯑꯣꯏꯅꯁꯨ ꯎꯏ꯫ ꯑꯗꯨꯒ ꯂꯧꯃꯤ ꯏꯆꯤꯜ ꯏꯅꯥꯎꯁꯤꯡꯅꯁꯨ ꯌꯥꯝ ꯇꯣꯏꯅ ꯃꯁꯤ ꯀꯩ ꯍꯥꯏꯇꯥꯔꯦ, ꯑꯩꯈꯣꯏꯒꯤ ꯗꯤꯄꯥꯔꯠꯃꯦꯟꯒ ꯀꯣꯑꯣꯔꯗꯤꯅꯦꯠ ꯇꯧꯔꯀꯥꯟꯗ ꯀꯩ ꯀꯩ ꯅꯨꯡꯉꯥꯏꯇꯕꯅꯣ, ꯌꯥꯗꯕꯅꯣ, ꯁꯛꯁꯟꯕꯨ ꯋꯥꯠꯄ ꯑꯣꯏꯔꯦ, ꯕꯤꯌꯔꯤꯡ ꯌꯥꯗꯕ ꯑꯣꯏꯔꯦ, ꯏꯂꯦꯛꯇ꯭ꯔꯤꯀꯦꯜ ꯇ꯭ꯔꯥꯟꯁꯐꯣꯔꯃꯔ, ꯍꯧꯖꯤꯛ ꯑꯁꯤꯗ ꯇ꯭ꯔꯥꯟꯁꯐꯣꯔꯃꯔ ꯂꯩꯁꯤ ꯃꯥ ꯌꯥꯗꯅ ꯂꯩ꯫ ꯑꯗꯒꯤ ꯁꯤ ꯃꯌꯥꯝꯁꯤꯗꯤ ꯂꯣꯏꯔꯀꯥꯟꯗ ꯍꯥꯏꯇꯥꯔꯦ, ꯍꯧꯖꯤꯛ ꯂꯥꯁ ꯑꯋꯥꯔꯗ ꯈꯪꯕꯁꯤꯗꯤ ꯀꯔꯤꯝ ꯀꯥꯟꯅꯗꯦꯅ ꯍꯥꯏꯖꯅꯤꯡꯉꯤ꯫ ꯀꯩꯒꯤꯅꯣ ꯍꯥꯏꯗꯤ ꯃꯁꯤ ꯅꯥꯀꯟ ꯑꯅꯤꯃꯛꯇ ꯄ꯭ꯔꯣꯑꯦꯛꯇꯤꯞ ꯑꯣꯏꯕ ꯑꯃ ꯆꯪꯉꯤ꯫ ꯐꯥꯔꯃꯔꯁꯤꯡꯅꯁꯨ ꯌꯥꯝꯅ ꯄ꯭ꯔꯣꯑꯦꯛꯇꯤꯞ ꯑꯣꯏꯅ ꯑꯩꯈꯣꯏꯒꯤ ꯗꯤꯄꯥꯔꯠꯃꯦꯟꯗ ꯌꯥꯝ ꯇꯣꯏꯅ ꯄꯥꯎ ꯄꯤꯕ, ꯁꯦꯝꯕꯤꯅꯕ, ꯃꯦꯟꯇꯦꯅꯦꯟꯁ ꯇꯧꯅꯕ ꯄꯥꯎ ꯄꯤꯕ ꯑꯃ ꯆꯪꯉꯤ꯫ ꯃꯥꯏꯅꯔ ꯏꯔꯤꯒꯦꯁꯟꯒꯤ ꯁꯕ ꯗꯤꯕꯤꯖꯟ ꯊꯧꯕꯥꯜꯒꯤ ꯗꯤꯂꯔ ꯑꯣꯏꯅ ꯂꯩꯔꯤꯕ ꯑꯣ ꯔꯥꯖꯦꯟꯅ ꯌꯥꯗ꯭ꯔꯤꯕ RLI ꯁ꯭ꯀꯤꯝꯒꯤ ꯃꯆꯥꯛꯁꯤꯡ ꯑꯊꯨꯕ ꯃꯇꯝꯗ ꯁꯦꯝꯖꯤꯟꯅꯕ ꯍꯣꯠꯅꯔꯒꯅꯤ ꯍꯥꯏꯈꯤ꯫ ꯂꯝꯗꯝ ꯑꯗꯨꯒꯤ ꯂꯧꯃꯤ ꯑꯃꯅ ꯐꯣꯡꯗꯣꯔꯛꯄꯗ, ꯑꯊꯨꯕ ꯃꯇꯝꯗ ꯃꯤꯠꯌꯦꯡ ꯆꯪꯗꯨꯅ ꯍꯧꯖꯤꯛ ꯂꯧꯃꯤꯁꯤꯡꯅ ꯊꯦꯡꯅꯔꯤꯕ ꯏꯁꯤꯡ ꯐꯪꯗꯕꯒꯤ ꯑꯋꯥꯕꯁꯤ ꯀꯣꯛꯍꯟꯕꯤꯌꯨ ꯍꯥꯏꯈꯤ꯫ ꯆꯠꯂꯤꯕ ꯗꯤꯃꯥꯟ ꯑꯁꯤ ꯌꯥꯗ꯭ꯔꯤꯕ ꯏꯟꯖꯤꯟ ꯑꯁꯤ ꯁꯦꯝꯖꯤꯟꯕꯤꯌꯨ, ꯑꯗꯒꯤ ꯁ꯭ꯇꯥꯔꯇꯔ ꯌꯥꯗ꯭ꯔꯤꯕ, ꯁꯛꯁꯟ ꯄꯥꯏꯞ ꯋꯥꯠꯂꯤꯕꯁꯤ ꯁꯔꯀꯥꯔꯅ ꯑꯊꯨꯕ ꯃꯇꯝꯗ ꯄꯤꯕꯤꯌꯨ꯫ ꯑꯩꯈꯣꯏꯅ ꯇꯧꯔꯤꯕ ꯊꯕꯛ ꯑꯁꯤ ꯍꯧꯖꯤꯛ ꯂꯅꯥꯏ ꯏꯟꯖꯤꯟ ꯑꯃ ꯋꯥꯏꯔꯒ ꯏꯁꯤꯡ ꯆꯤꯡꯅꯕ ꯍꯣꯠꯅꯖꯔꯤ꯫ ꯃꯁꯤꯒꯤ ꯊꯥꯎ ꯃꯇꯦꯡ ꯈꯔ ꯄꯥꯡꯕꯤꯌꯨ ꯍꯥꯏꯗꯨꯅ ꯁꯔꯀꯥꯔꯗ ꯑꯩꯈꯣꯏ ꯂꯧꯃꯤ ꯂꯨꯞ ꯃꯌꯥꯝꯅ ꯗꯤꯃꯥꯟ ꯇꯧꯖꯔꯤ꯫ District Water and Sanitation Committeeꯅ sponsor ꯇꯧꯗꯨꯅ ꯁꯦꯞꯇꯦꯝꯕꯔ ꯇꯥꯡ 23ꯗꯒꯤ ꯑꯣꯛꯇꯣꯕꯔꯒꯤ ꯇꯥꯡ 2 ꯐꯥꯎꯕ ꯆꯠꯊꯔꯛꯈꯤꯕ ꯁ꯭ꯋꯥꯁꯇꯥ ꯍꯤ ꯁꯦꯕꯥ ꯀꯦꯝꯄꯦꯟꯒꯤ ꯁꯔꯨꯛ ꯑꯃ ꯑꯣꯏꯅ ꯕꯤꯁꯅꯨꯄꯨꯔ ꯗꯤꯁꯇ꯭ꯔꯤꯛꯀꯤ ꯑꯣꯏꯅꯥꯝ ꯀꯦꯟꯗ꯭ꯔꯒꯤ ꯃꯅꯨꯡꯗ ꯂꯩꯕ ꯉꯥꯏꯈꯣꯡ ꯈꯨꯂꯦꯟ ꯒ꯭ꯔꯥꯝ ꯄꯟꯆꯥꯌꯠꯅ ꯁꯤꯟꯗꯨꯅ ꯄꯥꯡꯊꯣꯛꯈꯤꯕ ꯂꯨꯕ ꯅꯥꯟꯕ ꯆꯥꯡꯗꯝꯅꯕ ꯑꯗꯨꯒꯤ ꯃꯀꯣꯛ ꯃꯊꯪ ꯇꯥꯔꯕꯁꯤꯡꯗ ꯒ꯭ꯔꯥꯝ ꯄꯟꯆꯥꯌꯠ ꯑꯁꯤꯒꯤ ꯃꯥꯏꯀꯩꯗꯒꯤ ꯁꯦꯜꯒꯤ ꯃꯇꯦꯡ ꯄꯤꯗꯨꯅ ꯄꯨꯛꯅꯤꯡ ꯊꯧꯒꯠꯈ꯭ꯔꯦ꯫ ꯑꯄꯨꯟꯕ ꯋꯥꯔꯗ ꯅꯝꯕꯔ 9ꯒꯤ ꯄ꯭ꯔꯥꯏꯖ ꯌꯦꯟꯊꯣꯛꯄ ꯑꯗꯨꯗ ꯄ꯭ꯔꯙꯥꯟ ꯃꯣꯏꯔꯥꯡꯊꯦꯝ ꯕꯂꯥꯅ ꯂꯨꯕ ꯅꯥꯟꯕꯒꯤ ꯆꯥꯡꯗꯝꯅꯕ ꯑꯁꯤ ꯗꯤꯁꯇ꯭ꯔꯤꯛ ꯑꯃꯗꯤ ꯁ꯭ꯇꯦꯠꯀꯤ ꯊꯥꯛꯇ ꯆꯥꯡꯗꯝꯅꯕꯗ ꯁꯔꯨꯛ ꯌꯥꯅꯅꯕ ꯒ꯭ꯔꯥꯝ ꯄꯟꯆꯥꯌꯠ ꯑꯁꯤꯅ ꯍꯣꯠꯅꯔꯤ ꯍꯥꯏꯈꯤ꯫ ꯂꯦꯚꯦꯜꯗ, ꯏꯟꯇꯔꯅꯦꯁꯅꯦꯜ ꯂꯦꯚꯦꯜꯗ ꯑꯩꯈꯣꯏ ꯑꯁꯤ ꯑꯊꯣꯏ ꯑꯍꯦꯟ ꯆꯥꯡꯗꯝꯅꯕꯗ ꯑꯃꯨꯛꯇꯪ ꯌꯥꯎꯕ ꯉꯝꯕ꯭ꯔꯥ ꯌꯦꯡꯁꯤ ꯍꯥꯏꯗꯨꯅ ꯀꯨꯝꯁꯤꯗꯒꯤ ꯑꯩꯈꯣꯏ ꯒ꯭ꯔꯥꯝ ꯄꯟꯆꯥꯌꯠꯁꯤꯅ ꯌꯥꯝꯅ ꯊꯋꯥꯏ ꯍꯛꯆꯥꯡ ꯌꯥꯎꯅ ꯍꯣꯠꯅꯖꯗꯨꯅ ꯍꯧꯗꯣꯛꯆꯕꯅꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯔꯥꯏꯠ ꯇꯨ ꯏꯟꯐꯣꯔꯃꯦꯁꯟꯕꯨ ꯕ꯭ꯂꯦꯛꯃꯦꯜ ꯇꯧꯅꯕ ꯄꯥꯝꯕꯩ ꯑꯣꯏꯅ ꯁꯤꯖꯤꯟꯅꯕ ꯌꯥꯝꯅ ꯂꯩꯔꯦ ꯍꯥꯏꯅ IPR minister Th ꯕꯤꯁ꯭ꯋꯖꯤꯠꯅ ꯍꯥꯏꯈ꯭ꯔꯦ꯫ ꯑꯃꯗꯤ ꯅꯝꯐꯥꯂꯣꯡ ꯀꯩꯊꯦꯜ ꯌꯥꯎꯅ ꯃ꯭ꯌꯥꯟꯃꯥꯔꯗ ꯆꯪꯕꯗ ꯍꯥꯟꯅꯗꯒꯤ ꯍꯦꯟꯅ ꯆꯦꯛꯁꯤꯟ ꯊꯧꯔꯥꯡ ꯂꯧꯈꯠꯂꯛꯀꯗꯧꯔꯤ꯫ ꯍꯧꯖꯤꯛ ꯐꯥꯎꯕꯒꯤ ꯑꯣꯏꯅꯗꯤ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫